ꯃꯥꯂꯦꯝ ꯂꯩꯃꯥꯏꯗ ꯆꯦꯜꯂꯤꯕ ꯇꯨꯔꯦꯜꯒꯤ ꯏꯁꯤꯡꯁꯤꯡ ꯑꯃꯗꯤ ꯄꯥꯠ, ꯄꯨꯈ꯭ꯔꯤꯅꯆꯤꯡꯕꯗ ꯇꯨꯡꯂꯤꯕ ꯏꯁꯤꯡꯁꯤꯡꯒꯤ ꯃꯆꯨ, ꯃꯅꯝ, ꯃꯍꯥꯎ ꯂꯣꯏꯅ ꯈꯦꯠꯅꯩ꯫ ꯃꯁꯤ ꯏꯁꯤꯡ ꯑꯗꯨꯅ ꯇꯨꯡꯂꯨꯔꯤꯕ ꯃꯐꯝꯗꯨꯒꯤ ꯂꯩꯕꯥꯛ ꯂꯩꯍꯥꯎꯅ ꯑꯣꯏꯍꯟꯕꯅꯤ꯫ ꯄꯤꯛꯈ꯭ꯔꯕ ꯂꯩꯀꯥꯏ ꯑꯃꯒꯤ ꯃꯅꯨꯡꯗ ꯂꯩꯔꯤꯕ ꯄꯨꯈ꯭ꯔꯤꯁꯤꯡꯒꯤ ꯏꯁꯤꯡꯒꯤ ꯃꯍꯥꯎ, ꯃꯅꯝ ꯂꯣꯏꯅ ꯈꯦꯠꯅꯩ꯫ ꯅꯣꯡꯊꯛꯇꯒꯤ ꯅꯣꯡ ꯑꯣꯏꯅ ꯇꯥꯔꯛꯈꯤꯕ ꯆꯞ ꯃꯥꯟꯅꯕ ꯏꯁꯤꯡꯅ ꯇꯨꯡꯂꯨꯕ ꯃꯐꯝꯗꯨꯒꯤ ꯃꯇꯨꯡ ꯏꯟꯅ ꯃꯆꯨ, ꯃꯅꯝ, ꯃꯍꯥꯎ ꯈꯦꯠꯅꯔꯛꯄꯗ ꯃꯤꯑꯣꯏꯕꯅ "ꯑꯩꯒꯤꯅ ꯍꯥꯎꯏ, ꯑꯩꯈꯣꯏꯒꯤꯅ ꯐꯩ" ꯍꯥꯏꯅ ꯃꯥ ꯃꯥꯒꯤ ꯇꯣꯉꯥꯟ ꯇꯣꯉꯥꯟꯕ ꯏꯁꯤꯡꯒꯨꯝ ꯂꯧꯅꯔꯛꯏ꯫ ꯑꯗꯨꯕꯨ ꯍꯥꯏꯔꯤꯕ ꯏꯁꯤꯡꯁꯤꯡꯗꯨ ꯅꯨꯡꯁꯥꯒꯤ ꯃꯩꯁꯥꯅ ꯌꯩꯗꯨꯅ ꯃꯅꯤꯜ ꯍꯥꯏꯕꯗꯨ ꯍꯦꯛ ꯑꯣꯟꯕꯒ ꯃꯥꯒꯤ ꯇꯨꯡꯐꯝꯅ ꯄꯤꯔꯝꯕ ꯃꯅꯝ, ꯃꯆꯨ, ꯃꯍꯥꯎ ꯈꯨꯗꯤꯡꯃꯛ ꯊꯥꯗꯣꯛꯂꯝꯗꯨꯅ ꯃꯅꯝ ꯌꯥꯎꯗꯕ, ꯃꯍꯥꯎ ꯂꯩꯇꯕ, ꯃꯆꯨꯁꯨ ꯌꯥꯎꯗꯕ ꯃꯅꯤꯜ ꯑꯣꯏꯅ ꯑꯇꯤꯌꯥꯗ ꯄꯥꯏꯈꯤ꯫ ꯂꯩꯆꯤꯜ ꯑꯣꯟꯗꯨꯅ ꯅꯨꯡꯁꯤꯠꯅ ꯄꯨꯕ ꯃꯐꯝꯗ ꯄꯥꯏꯗꯨꯅ ꯆꯠꯈꯤ ꯑꯃꯗꯤ ꯑꯩꯈꯣꯏ ꯄꯨꯈ꯭ꯔꯤꯗ ꯇꯨꯡꯂꯝꯕ ꯑꯩꯈꯣꯏꯒꯤꯅꯤ ꯈꯟꯖꯔꯝꯕ ꯏꯁꯤꯡꯗꯣ ꯗꯦꯁ ꯂꯥꯟꯅ ꯄꯥꯏꯈꯤꯗꯨꯅ ꯃꯤꯔꯝꯒꯤ ꯂꯩꯍꯥꯎꯗꯁꯨ ꯑꯃꯨꯛ ꯇꯤꯟꯈꯤ꯫ ꯃꯤꯑꯣꯏꯕꯁꯨ ꯃꯥ ꯃꯥꯅ ꯂꯩꯔꯨꯕ ꯃꯐꯝꯗꯨꯒꯤ ꯏꯁꯤꯡ, ꯅꯨꯡꯁꯤꯠ ꯑꯃꯗꯤ ꯂꯩꯍꯥꯎꯅ ꯑꯣꯏꯍꯟꯕ ꯆꯤꯟꯖꯥꯛꯅ ꯑꯣꯏꯕ ꯃꯥ ꯃꯥꯒꯤ ꯍꯛꯆꯥꯡꯁꯤꯡ ꯃꯐꯝ ꯃꯐꯝꯒꯤ ꯑꯣꯏꯅ ꯁꯛꯆꯨ ꯑꯃꯗꯤ ꯁꯛꯑꯣꯡ ꯁꯥꯗꯥ ꯈꯔ ꯈꯔ ꯈꯦꯠꯅꯩ꯫ ꯃꯥꯟꯅꯗꯕ ꯍꯛꯆꯥꯡꯁꯤꯡꯁꯤꯅ ꯃꯔꯝ ꯑꯣꯏꯔꯒ ꯃꯥ ꯃꯥꯒꯤ ꯖꯥꯇꯤ ꯀꯥꯡꯂꯨꯞꯁꯤꯡ ꯁꯦꯝꯅꯗꯨꯅ ꯇꯣꯉꯥꯟ ꯇꯣꯉꯥꯟꯕ ꯁꯛꯇꯥꯛꯁꯤꯡꯕꯨ ꯑꯩꯒꯤ ꯅꯠꯇ꯭ꯔꯒ ꯑꯩꯈꯣꯏꯅꯤ ꯍꯥꯏꯅ ꯇꯥꯛꯅꯔꯤ꯫ ꯑꯩ ꯕꯪꯒꯥꯂꯤꯅꯤ, ꯕꯤꯍꯥꯔꯤꯅꯤ, ꯃꯤꯇꯩꯅꯤ, ꯑꯁꯥꯃꯤꯅꯤ ꯍꯥꯏꯅ ꯇꯥꯛꯅꯔꯤ꯫ ꯑꯗꯨꯕꯨ ꯇꯥꯏꯕꯪ ꯄꯨꯟꯁꯤ ꯂꯣꯏꯔꯕ ꯃꯇꯝꯗꯗꯤ ꯑꯩꯅꯤ, ꯑꯩꯅꯤ ꯍꯥꯏꯅ ꯁꯛꯇꯥꯛꯂꯝꯕ ꯍꯛꯆꯥꯡꯁꯤꯡꯗꯨꯗꯤ ꯃꯥꯂꯦꯝꯗ ꯇꯤꯟꯗꯨꯅ ꯑꯗꯨꯃꯛ ꯂꯩꯍꯧꯏ꯫ ꯃꯆꯨ, ꯃꯅꯝ ꯑꯃꯗꯤ ꯃꯍꯥꯎ ꯌꯥꯎꯗ꯭ꯔꯕ ꯏꯁꯤꯡ ꯃꯅꯤꯜꯒꯨꯝ ꯁꯛꯆꯨ ꯁꯑꯣꯡ ꯁꯥꯗꯥ ꯂꯦꯞꯂꯝꯕ ꯍꯛꯆꯥꯡꯗꯨ ꯌꯥꯎꯗ꯭ꯔꯕ ꯅꯨꯡꯗ ꯂꯩꯔꯝꯕ ꯃꯥꯗꯤ ꯃꯅꯤꯡ ꯇꯝꯅ ꯆꯠꯈꯤ꯫ ꯑꯃꯗꯤ ꯃꯅꯤꯜꯅ ꯅꯣꯡꯕꯨ ꯑꯣꯟꯗꯨꯅ ꯃꯤꯔꯝꯗ ꯑꯃꯨꯛ ꯇꯥꯔꯨꯕꯒꯨꯝ, ꯃꯥꯗꯤ ꯗꯦꯁ ꯂꯥꯟꯗꯨꯅ ꯑꯇꯣꯞꯄ ꯁꯛꯆꯨ ꯑꯣꯏꯕ ꯖꯥꯇꯤ ꯑꯃꯗ ꯑꯃꯨꯛ ꯄꯣꯛꯂꯨꯏ꯫ ꯁꯥꯡꯂꯕ ꯃꯥꯒꯤ ꯈꯣꯡꯆꯠ ꯃꯁꯤꯡ ꯊꯤꯉꯝꯗ꯭ꯔꯕ ꯍꯛꯆꯥꯡ ꯀꯌꯥ ꯂꯧ ꯂꯧꯗꯨꯅ ꯆꯠꯈꯤ꯫ ꯃꯤꯑꯣꯏꯕꯅ ꯑꯩꯅꯤ ꯑꯩꯅꯤ ꯁꯛꯇꯥꯛꯂꯝꯕ ꯍꯛꯆꯥꯡꯗꯨꯗꯤ ꯃꯜꯂꯕꯗ ꯍꯨꯟꯗꯣꯛꯄ ꯃꯁꯥꯗ ꯊꯣꯡꯕ ꯐꯤꯖꯣꯜꯒꯨꯝꯕꯅꯤ꯫ ꯐꯤꯖꯣꯜꯅꯕꯨ ꯑꯩꯒꯤ ꯃꯁꯛ ꯂꯦꯞꯄ ꯌꯥꯕꯔꯥ? ꯃꯔꯝꯁꯤꯅ ꯉꯁꯤ ꯐꯥꯎꯕꯗ ꯑꯩꯈꯣꯏꯅ ꯑꯩꯅꯤ ꯑꯩꯅꯤ ꯍꯥꯏꯗꯨꯅ ꯇꯥꯛꯂꯤꯕ ꯑꯥꯏꯗꯦꯟꯇꯤꯇꯤꯁꯤꯡꯁꯤ ꯆꯨꯝꯂꯤꯕ꯭ꯔꯥ ꯅꯠꯇ꯭ꯔꯒ ꯑꯔꯦꯞꯄ ꯍꯥꯏꯕꯗꯨꯔꯥ? ꯃꯁꯤꯕꯨ ꯁ꯭ꯔꯤꯃꯗ ꯚꯥꯒꯕꯠ ꯒꯤꯇꯥꯗ ꯑꯁꯨꯝꯅ ꯍꯥꯏꯔꯤ, "ꯚꯥꯁꯥꯡꯁꯤ ꯖꯤꯔꯅꯥꯅꯤ ꯌꯊꯥ ꯕꯤꯍꯥꯌ ꯅꯚꯥꯅꯤ ꯒ꯭ꯔꯤꯍꯅꯥꯇꯤ ꯅꯔꯣ ꯄꯔꯥꯅꯤ, ꯇꯊꯥ ꯁꯔꯤꯔꯥꯅꯤ ꯕꯤꯍꯥꯌ ꯖꯤꯔꯅ ꯑꯅꯟꯌꯥꯅꯤ ꯁꯪꯌꯥꯇꯤ ꯅꯚꯥꯅꯤ ꯗꯦꯍꯤ"꯫ ꯃꯁꯥꯒꯤ ꯃꯑꯣꯡꯗ ꯂꯦꯡꯗꯅ ꯂꯩꯕ ꯃꯤꯅ ꯁꯦꯒꯥꯏꯔꯕ ꯑꯃꯟꯕ ꯐꯤꯁꯤꯡꯕꯨ ꯍꯨꯟꯗꯣꯛꯂꯒ ꯑꯇꯣꯞꯄ ꯑꯍꯟꯕ ꯐꯤꯁꯤꯡꯕꯨ ꯂꯧꯗꯨꯅ ꯁꯦꯠꯄꯒꯨꯝꯅ, ꯍꯛꯆꯥꯡ ꯂꯩꯕ ꯑꯠꯃꯥ ꯑꯁꯤꯁꯨ ꯃꯁꯥꯒꯤ ꯃꯑꯣꯡꯗ ꯀꯥꯏꯗꯅ ꯂꯩꯔꯒ ꯁꯣꯜꯂꯕ ꯍꯛꯆꯥꯡꯁꯤꯡꯕꯨ ꯊꯥꯗꯣꯛꯂꯒ ꯑꯇꯣꯞꯄ ꯑꯅꯧꯕ ꯍꯛꯆꯥꯡꯁꯤꯡꯕꯨ ꯂꯧꯗꯨꯅ ꯂꯩ꯫ ꯁ꯭ꯔꯤꯃꯗ ꯚꯥꯒꯕꯠ ꯒꯤꯇꯥ, 2ꯁꯨꯕ ꯑꯙ꯭ꯌꯥꯏ, 22ꯁꯨꯕ ꯁ꯭ꯂꯣꯀ꯫ ꯈꯣꯡ, ꯈꯨꯠꯅꯆꯤꯡꯕ ꯏꯟꯗ꯭ꯔꯤꯁꯤꯡ ꯑꯩꯒꯤꯅꯤ ꯍꯥꯏꯅ ꯇꯥꯛꯂꯤ, ꯑꯃꯗꯤ ꯃꯄꯨꯡ ꯑꯣꯏꯕ ꯍꯛꯆꯥꯡ ꯑꯁꯤꯁꯨ ꯑꯩꯒꯤ ꯍꯛꯆꯥꯡꯅꯤ ꯍꯥꯏꯕꯁꯤꯃꯗꯤ ꯃꯈꯪꯂꯤ꯫ ꯑꯗꯨ ꯑꯣꯏꯔꯕꯗꯤ ꯑꯩꯒꯤ ꯍꯛꯆꯥꯡꯒ ꯑꯩꯒꯤ ꯐꯤꯖꯣꯜꯒ ꯀꯔꯤꯕꯨ ꯈꯦꯠꯅꯕꯒꯦ? ꯑꯅꯤꯃꯛ ꯑꯩꯒꯤ ꯏꯔꯟ ꯉꯥꯛꯇꯅꯤ ꯍꯥꯏꯕꯁꯤ ꯑꯩ ꯍꯥꯏꯕꯁꯤꯗ ꯇꯞꯂꯤꯕ ꯒꯤꯅ ꯈꯪꯍꯜꯂꯤ꯫ ꯑꯗꯨꯕꯨ ꯇꯥꯏꯕꯪ ꯃꯥꯌꯥꯅ ꯁꯨꯝꯍꯠꯈꯤꯕꯅ ꯃꯤꯑꯣꯏꯕꯅ ꯑꯩ ꯀꯅꯥꯅꯣ ꯍꯥꯏꯕꯁꯤꯃꯗꯤ ꯄꯥꯛ ꯍꯦꯛ ꯈꯟꯊꯗꯦ ꯑꯃꯗꯤ ꯈꯪꯅꯕꯁꯨ ꯍꯣꯠꯅꯗꯦ꯫ ꯃꯇꯝ ꯆꯨꯞꯄꯗ ꯐꯤꯖꯣꯜ ꯑꯣꯏꯔꯤꯕ ꯅꯠꯇ꯭ꯔꯒ ꯃꯇꯝ ꯈꯔ ꯌꯨꯝ ꯑꯣꯏꯔꯤꯕ ꯍꯛꯆꯥꯡ ꯑꯁꯤꯕꯨ ꯑꯩꯅꯤ ꯍꯥꯏꯅ ꯑꯗꯨꯃꯛ ꯂꯩ, ꯑꯃꯗꯤ ꯉꯥꯏꯍꯥꯛꯈꯛꯀꯤ ꯅꯠꯇ꯭ꯔꯒ ꯃꯇꯝ ꯈꯔꯈꯛꯀꯤ ꯑꯣꯏꯕ ꯍꯛꯆꯥꯡꯁꯤꯅ ꯃꯔꯝ ꯑꯣꯏꯔꯒ ꯑꯃꯒ ꯑꯃꯒꯒꯤ ꯃꯔꯛꯇ ꯖꯥꯇꯤ ꯕꯤꯖꯥꯇꯤꯒꯤ ꯄꯜ ꯀꯌꯥ ꯈꯥꯅꯗꯨꯅ ꯇꯣꯉꯥꯟ ꯇꯣꯉꯥꯟꯕ ꯑꯩꯈꯣꯏꯒꯤ ꯍꯧꯔꯛꯐꯝ ꯂꯩꯕꯒꯨꯝ ꯑꯃꯗꯤ ꯉꯥꯏꯍꯥꯛꯀꯤ ꯑꯣꯏꯕ ꯁꯛꯇꯝꯁꯤꯡꯁꯤꯅ ꯑꯔꯦꯞꯄ ꯑꯣꯏꯕꯒꯨꯝ ꯂꯧꯅꯔꯤꯕꯁꯤꯡꯁꯤꯗꯤ ꯅꯣꯡꯒꯤ ꯏꯁꯤꯡꯅ ꯇꯨꯡꯂꯨꯕ ꯃꯐꯝ ꯃꯐꯝꯒꯤ ꯃꯇꯨꯡ ꯏꯟꯅ ꯃꯁꯛ ꯃꯃꯤꯡꯁꯤꯡ ꯄꯤꯁꯤꯜꯂꯤꯕꯗꯨꯒ ꯆꯞ ꯃꯥꯟꯅꯩ꯫ ꯐꯤꯖꯣꯜꯒꯤ ꯃꯁꯛ ꯑꯣꯏꯕ ꯍꯛꯆꯥꯡꯗꯨꯅ ꯌꯨꯝꯅꯥꯛ ꯁꯥꯒꯩ ꯂꯦꯞꯇꯨꯅ ꯂꯧꯔꯤꯕ ꯁꯛꯇꯝꯁꯤꯡꯗꯨꯗꯤ ꯉꯥꯏꯍꯥꯛꯀꯤꯅꯤ꯫ ꯐꯤꯖꯣꯜꯁꯤꯡ ꯑꯣꯏꯔꯤꯕ ꯍꯛꯆꯥꯡꯗꯨ ꯍꯦꯛ ꯂꯧꯊꯣꯛꯈꯤꯕꯗ ꯂꯩꯍꯧꯒꯗꯧꯔꯤꯕ ꯁꯛꯇꯤꯁꯤꯡꯗꯨꯗꯤ ꯃꯅꯤꯜ ꯑꯣꯜꯂꯕ, ꯃꯁꯛ ꯃꯑꯣꯡ ꯂꯩꯇ꯭ꯔꯕ, ꯏꯁꯤꯡꯒꯨꯝ ꯆꯞ ꯃꯥꯟꯅꯔꯕ, ꯃꯥꯒꯤ ꯖꯥꯠ ꯂꯩꯇ꯭ꯔꯕ ꯍꯥꯏꯕꯗꯨ ꯑꯣꯏꯔꯕꯅꯤ꯫ ꯃꯥꯕꯨ ꯃꯁꯛ ꯈꯪꯕ ꯍꯥꯏꯕꯁꯤꯅ ꯃꯤꯑꯣꯏꯕꯒꯤ ꯈ꯭ꯋꯥꯏꯗꯒꯤ ꯑꯊꯣꯏꯕ ꯄꯥꯟꯗꯝꯅꯤ꯫ ꯃꯁꯤꯕꯨ ꯄꯔꯃ ꯙꯔꯃ ꯀꯧꯏ꯫ ꯍꯛꯆꯥꯡꯗꯤ ꯑꯔꯦꯞꯄ ꯅꯠꯇꯦ, ꯑꯔꯦꯞꯄꯗꯤ ꯍꯛꯆꯥꯡ ꯀꯌꯥꯕꯨ ꯂꯧꯔꯤꯕ ꯑꯥꯠꯃꯥ ꯈꯛꯇꯅꯤ꯫ ꯃꯥꯒꯤ ꯍꯧꯔꯛꯐꯝꯗꯤ ꯑꯃꯈꯛꯇꯅꯤ, ꯑꯅꯤ ꯁꯨꯗꯦ꯫ ꯃꯤꯑꯣꯏꯕꯒꯤ ꯍꯧꯔꯛꯐꯝ ꯑꯃꯈꯛꯇꯅꯤ꯫ ꯃꯤꯇꯩꯒꯤ ꯍꯧꯔꯛꯐꯝ, ꯕꯪꯒꯥꯂꯤꯒꯤ ꯍꯧꯔꯛꯐꯝ, ꯑꯃꯦꯔꯤꯀꯟꯁꯤꯡꯒꯤ ꯍꯧꯔꯛꯐꯝ ꯍꯥꯏꯕ ꯑꯃ ꯂꯩꯇꯦ꯫ ꯍꯧꯔꯛꯐꯝ ꯑꯣꯏꯔꯤꯕ ꯃꯥꯒ ꯑꯩꯒ ꯂꯩꯅꯔꯤꯕ ꯃꯔꯤ ꯑꯗꯨꯕꯨ ꯑꯅꯨꯚꯕ ꯇꯧꯖꯕ, ꯍꯥꯏꯕꯗꯤ ꯍꯛꯊꯦꯡꯅꯅ ꯈꯪꯂꯕ ꯃꯇꯝꯗ ꯄꯣꯛꯄꯒꯤ ꯃꯍꯩ ꯌꯥꯟꯕ ꯑꯃꯗꯤ ꯑꯊꯣꯏꯕ ꯍꯥꯏꯕꯗꯨ ꯑꯣꯏꯒꯗꯧꯔꯤꯕꯅꯤ꯫ ꯃꯁꯤꯕꯨ ꯈꯪꯂꯕ ꯃꯍꯥꯛꯅ ꯑꯩꯗꯤ ꯀꯅꯥ ꯑꯃꯠꯇ ꯅꯠꯇꯦ, ꯖꯥꯇꯤ ꯑꯃꯠꯇꯁꯨ ꯅꯠꯇꯦ, ꯑꯩꯒꯤ ꯂꯦꯡꯗꯕ ꯁꯛꯇꯝꯗꯤ ꯊꯣꯏꯔꯦꯟ ꯊꯣꯏꯕ ꯈꯨꯗꯤꯡꯃꯛꯀꯤ ꯍꯧꯔꯛꯐꯝ ꯑꯃꯗꯤ ꯇꯤꯟꯐꯝ ꯑꯣꯏꯕ ꯃꯍꯥꯛꯀꯤ ꯂꯦꯡꯗ꯭ꯔꯕ ꯃꯅꯥꯏꯅꯤ ꯍꯥꯏꯅ ꯁꯛ ꯇꯥꯛꯆꯔꯛꯏ꯫ ꯍꯥꯏꯔꯤꯕ ꯂꯝꯕꯤꯁꯤꯕꯨ ꯚꯥꯒꯕꯠ ꯙꯔꯃ ꯀꯧꯏ꯫ ꯙꯔꯃꯁꯤꯕꯨ ꯂꯧꯖꯔꯕ ꯃꯤꯑꯣꯏꯅ ꯃꯥꯒꯤ ꯃꯁꯛ ꯑꯁꯤ ꯗꯥꯁꯅꯤ ꯍꯥꯏꯅ ꯇꯥꯛꯆꯩ, ꯍꯥꯏꯕꯗꯤ ꯊꯣꯏꯔꯦꯟ ꯊꯣꯏꯕ ꯃꯥꯒꯤ ꯃꯅꯥꯏꯅꯤ ꯍꯥꯏꯕꯅꯤ꯫ ꯗꯥꯁ ꯍꯥꯏꯕꯁꯤꯅ ꯑꯔꯦꯞꯄ ꯅꯠꯇꯕ ꯍꯛꯆꯥꯡꯅ ꯄꯤꯔꯤꯕ ꯖꯥꯇꯤ, ꯁꯥꯒꯩ ꯑꯃꯗꯤ ꯁꯛꯇꯥꯛ ꯑꯃꯠꯇꯒ ꯃꯔꯤ ꯂꯩꯅꯗꯦ꯫ ꯃꯁꯤꯗꯤ ꯑꯊꯣꯏꯕ ꯑꯃꯗꯤ ꯂꯦꯡꯗ꯭ꯔꯕ ꯃꯁꯥꯒꯤ ꯁꯛꯇꯝ ꯑꯗꯨꯕꯨ ꯇꯥꯛꯆꯕꯅꯤ ꯅꯠꯇ꯭ꯔꯒ ꯂꯧꯖꯕꯅꯤ꯫